ꯇꯤꯛꯀꯤ ꯕꯕꯥ, ꯇꯤꯛꯀꯤꯔꯦ꯫ ꯃꯣꯔꯅꯤꯡ꯫ ꯆꯥꯝꯊꯣꯛꯑꯦ ꯁꯤꯈꯩꯁꯦ꯫ ꯇꯥꯈꯔꯦ, ꯇꯥꯈ꯭ꯔꯦ꯫ Hello everyone, good morning. ꯃꯌꯥꯝ, ꯉꯁꯤꯗꯤ ꯃꯌꯥꯝꯅ ꯇꯣꯏꯅ ꯍꯪꯉꯛꯄ ꯑꯉꯥꯡꯒꯤ ꯀꯔꯤ ꯄ꯭ꯔꯣꯗꯛ ꯁꯤꯖꯤꯟꯅꯕꯤꯒꯦ, ꯑꯗꯨꯒ ꯑꯉꯥꯡꯒꯤ ꯆꯥꯕ ꯊꯛꯄꯁꯦ ꯀꯃꯥꯏꯅ ꯊꯣꯡꯕꯤꯒꯦ, ꯀꯔꯤ ꯄꯤꯖꯕꯤꯒꯦ ꯍꯥꯏꯅ ꯍꯪꯉꯛꯄꯗꯣ ꯁꯦꯝꯖꯔꯛꯑꯒꯦ꯫ ꯑꯗꯣ ꯁꯤꯁꯦ ꯆꯦꯡ ꯀꯧꯇꯥ ꯑꯃ, ꯑꯗꯨꯒ ꯃꯨꯛ ꯀꯧꯇꯥ ꯑꯃ, ꯍꯋꯥꯏ ꯀꯧꯇꯥ ꯑꯃ ꯇꯧꯔꯒꯀꯣ, ꯐꯖꯅ ꯁꯦꯡꯅ ꯆꯥꯝꯊꯣꯛꯑꯦ ꯑꯍꯨꯝ ꯃꯔꯤꯔꯛ꯫ ꯑꯗꯨ ꯑꯣꯏꯔꯒ ꯅꯨꯡꯁꯥꯗ ꯐꯖꯅ ꯐꯧꯗꯣꯛꯑꯦꯕꯀꯣ꯫ ꯀꯪꯉꯀꯥꯟꯗ ꯇꯛꯈꯥꯏꯕꯗꯨꯁꯨ ꯃꯌꯥꯝ ꯎꯠꯆꯔꯛꯀꯦ꯫ ꯆꯦꯡ ꯇꯛꯈꯥꯏꯕꯁꯦ ꯃꯌꯥꯝ ꯂꯣꯏꯁꯤꯜꯂꯛꯇꯣꯔꯦꯕꯀꯣ꯫ ꯑꯗꯣ ꯁꯤꯁꯦ ꯉꯁꯥꯏꯒꯤ ꯇꯛꯈꯥꯏꯕꯗꯨꯅꯤ, ꯏꯁꯤꯡ ꯍꯥꯞꯆꯜꯂꯦ, ꯑꯗꯨꯒ ꯆꯥꯃꯣꯁ 3ꯈꯛ ꯍꯥꯞꯄꯤꯔꯅꯦꯕꯀꯣ꯫ ꯑꯗꯨꯒ ꯒꯥꯖꯔꯒ ꯀ꯭ꯋꯥꯁꯀ ꯇꯧꯔꯒ ꯊꯣꯡꯗꯣꯏꯅꯦ꯫ ꯃꯔꯛ ꯃꯔꯛꯇ ꯑꯗꯨꯝ ꯌꯦꯔꯨꯝ ꯍꯥꯞꯄꯦ, ꯉꯁꯤꯗꯤ ꯌꯦꯔꯨꯝ ꯍꯥꯞꯄꯔꯣꯏꯕꯀꯣ꯫ ꯑꯁꯦ ꯐꯖꯅ ꯇꯛꯈꯥꯏꯔꯒ ꯃꯉꯣꯟꯗ ꯄꯤꯖꯗꯣꯏꯅꯦ꯫ ꯍꯧꯖꯤꯛꯁꯦ ꯄꯨꯡ 8 ꯑꯗꯨꯃꯥꯏꯅ ꯇꯥꯔꯛꯑꯦꯕꯀꯣ꯫ ꯑꯌꯨꯛꯇꯗꯤ ꯃꯥꯁꯦ ꯁꯪꯒꯣꯝ ꯊꯛꯈ꯭ꯔꯦ꯫ ꯑꯗꯨ ꯂꯣꯏꯔ ꯃꯇꯨꯡꯗ ꯍꯧꯖꯤꯛ ꯆꯥꯛ ꯄꯤꯖꯗꯣꯏꯅꯦꯕꯀꯣ꯫ ꯑꯗꯣ ꯉꯁꯤꯗꯤ ꯉꯥ ꯃꯊꯥꯁꯦ ꯃꯥꯒꯤ ꯃꯀꯨꯁꯦ ꯂꯧꯊꯣꯛꯑꯒ ꯃꯔꯨ ꯐꯖꯅ ꯃꯟꯊꯣꯛꯑꯒꯀꯣ, ꯉꯥ ꯑꯣꯏꯅ ꯍꯥꯞꯄꯒꯦ꯫ ꯑꯗꯨꯒ ꯁꯤꯗꯩꯁꯦ ꯐꯖꯅ ꯃꯟꯊꯣꯛꯑꯦꯕꯀꯣ, ꯃꯔꯨꯁꯦ ꯐꯖꯅ ꯃꯟꯊꯣꯛꯄꯤꯌꯨ ꯃꯌꯥꯝ꯫ ꯑꯗꯨ ꯂꯣꯏꯔ ꯃꯇꯨꯡꯗ ꯍꯥꯞꯆꯜꯂꯦ꯫ ꯑꯗꯨꯒ ꯒꯥꯖꯔꯁꯤꯁꯨ ꯍꯥꯞꯆꯜꯂꯦ꯫ ꯉꯁꯤꯗꯤ ꯀ꯭ꯋꯥꯁ ꯍꯥꯞꯄꯔꯣꯏ, ꯀ꯭ꯋꯥꯁꯀꯤ ꯃꯍꯨꯠꯇ ꯑꯥꯂꯨ ꯑꯣꯏꯅ ꯍꯥꯞꯄꯒꯦꯕꯀꯣ꯫ ꯃꯔꯛ ꯃꯔꯛꯇ ꯑꯥꯂꯨ ꯄꯤꯖꯕꯁꯨ ꯐꯩꯌꯦꯕꯀꯣ꯫ ꯑꯗꯨꯒ ꯊꯨꯝ ꯈꯤꯇꯪ ꯍꯥꯞꯄꯤꯔꯦ, ꯑꯗꯨꯒ ꯘꯤ ꯈꯤꯇꯪ ꯍꯥꯞꯄꯤꯔꯒꯀꯣ, ꯃꯈꯨꯝ ꯈꯨꯝꯖꯤꯜꯂꯒ ꯊꯝꯕꯤꯔꯣ꯫ ꯑꯗꯨꯒ ꯁꯤꯅ ꯃꯌꯥꯝ ꯏꯁꯤꯡꯁꯦ ꯁꯥꯍꯜꯂꯤꯅꯦ, ꯕꯇꯜ ꯁꯦꯡꯗꯣꯛꯀꯦ ꯍꯥꯏꯅ꯫ ꯑꯩꯗꯤ ꯃꯤꯃꯤꯒꯤ ꯕꯇꯜ ꯀ꯭ꯂꯤꯟꯖꯔꯁꯦ ꯁꯤꯖꯤꯟꯅꯩꯌꯦꯕꯀꯣ꯫ ꯑꯗꯣ ꯁꯤꯗꯩꯁꯤꯗ ꯐꯖꯅ ꯁꯦꯡꯗꯣꯛꯑꯦ꯫ ꯑꯗꯨ ꯂꯣꯏꯔ ꯃꯇꯨꯡꯗ ꯏꯁꯤꯡ ꯂꯨꯝꯕꯨ ꯂꯨꯝꯕꯨ ꯁꯥꯕꯗ ꯁꯨꯃꯥꯏꯅ ꯉꯥꯏꯍꯥꯛ ꯇꯤꯡꯕꯤꯕ꯫ ꯀꯩꯗꯩꯕ ꯑꯗꯨꯒ? ꯃꯥꯅ ꯕꯥꯛ ꯕꯥꯛ ꯇꯧꯔꯤꯕꯀꯣ꯫ ꯃꯃꯥꯅ ꯕꯥꯛ ꯕꯥꯛ ꯇꯧꯔꯤꯕꯀꯣ꯫ ꯃꯃꯥꯅ ꯕꯥꯛ ꯕꯥꯛ ꯇꯧꯔꯤꯕꯀꯣ꯫ ꯁꯤ ꯄꯥꯏꯒꯦ꯫ ꯃꯃꯥꯏꯔꯣ ꯁꯦ? ꯃꯃꯥꯏ ꯕꯦꯒꯂꯣ? ꯁꯤ ꯃꯃꯥꯒꯤꯔꯣ? ꯄꯥꯏꯔꯣ, ꯄꯥꯏꯔꯣ꯫ ꯀꯣꯀꯣ ꯆꯠꯂꯁꯤ ꯁꯦ꯫ ꯄꯥꯏꯔꯣ ꯁꯦ꯫ ꯕꯦꯒꯁꯦ ꯄꯥꯏꯔꯣ꯫ ꯄꯨꯄꯨ ꯍꯣꯏꯗ ꯆꯠꯂꯁꯤꯀꯣ꯫ ꯄꯨꯄꯨ, ꯑꯩꯈꯣꯏ ꯅꯣꯏꯗ ꯂꯥꯛꯀꯦ ꯍꯥꯏꯌꯨ꯫ ꯑꯩꯈꯣꯏ ꯅꯣꯏꯗ ꯀꯣꯏ ꯇꯧꯕ ꯂꯥꯛꯀꯦ, ꯌꯥꯕ꯭ꯔꯥ? ꯙꯪ ꯀ ꯇꯀ, ꯇꯛ ꯀ ꯇꯀ, ꯙꯪ ꯀ ꯇꯀ, ꯇꯛ ꯀ ꯇꯀ, ꯇꯀꯔꯦ ꯇꯀ, ꯇꯀꯔꯦ ꯇꯀ꯫ ꯃꯃꯥ ꯑꯃꯨꯛ ꯆꯥꯔꯁꯤ ꯁꯦ꯫ ꯍꯧꯖꯤꯛꯅꯦ, ꯁꯥꯟꯅꯕ ꯂꯣꯏꯔꯃꯤꯅ ꯃꯃꯥ ꯑꯃꯨꯛ ꯆꯥꯔꯁꯤ꯫ ꯃꯃꯥ ꯃꯍꯨ ꯑꯁꯤ ꯒꯪꯒꯪ ꯇꯧꯔꯁꯤꯅꯦ, ꯃꯃꯥꯒ ꯑꯝꯇ ꯒꯪꯒꯪ ꯇꯧꯔꯛꯎꯅꯦ꯫ ꯒꯪꯒꯪ ꯒꯪꯒꯪ ꯒꯪ꯫ ꯒꯪꯒꯪ ꯒꯪꯒꯪ ꯒꯪ꯫ ꯗꯪꯒ ꯇꯀ ꯇꯀ ꯇꯀ, ꯗꯪꯒ ꯇꯀ ꯇꯀ ꯇꯀ, ꯇꯀꯔꯤ ꯇꯀ꯫ ꯇꯀꯔꯤ ꯇꯀ꯫ ꯅꯨꯡꯁꯤ, ꯅꯨꯡꯁꯤ꯫ ꯗꯪꯒ ꯇꯀ ꯇꯀ ꯇꯀ, ꯗꯪꯒ ꯇꯀ ꯇꯀ ꯇꯀ, ꯇꯀꯔꯤ ꯇꯀ꯫ ꯇꯀꯔꯤ ꯇꯀ꯫ ꯑꯣꯏ, ꯑꯣꯏ, ꯃꯥꯏ, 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 ꯀꯩꯝ ꯇꯧꯔꯝꯅꯤ꯫ ꯁꯤꯒ ꯑꯣꯏꯅ ꯌꯦꯡꯉꯨꯁꯦ, ꯁꯤꯒ ꯑꯣꯏꯅ ꯌꯦꯡꯉꯨꯁꯦ꯫ ꯗꯪꯒ ꯇꯀ ꯇꯀ ꯇꯀ, ꯗꯪꯒ ꯇꯀ ꯇꯀ ꯇꯀ, ꯇꯀꯔꯤ ꯇꯀ꯫ ꯇꯀꯔꯤ ꯇꯀ꯫ ꯇꯀꯔꯤ ꯇꯀ꯫ ꯗꯪꯒ ꯇꯀ ꯇꯀ ꯇꯀ, ꯗꯪꯒ ꯇꯀ ꯇꯀ ꯇꯀ꯫ ꯑꯣ, ꯇꯀꯔꯤ ꯇꯀ꯫ ꯁꯦ, ꯁꯦ, ꯍꯨꯛꯁꯤꯁꯦ, ꯑꯃꯨꯛꯀ ꯍꯨꯛꯁꯤꯁꯦ꯫ ꯕꯥꯏ ꯕꯥꯏ ꯍꯥꯏꯔꯝꯃꯣ꯫ ꯕꯥꯏ ꯕꯥꯏ꯫ ꯕꯥꯏ ꯕꯥꯏ꯫ ꯕꯥꯏ ꯕꯥꯏ, ꯕꯥꯏ ꯍꯥꯏꯔꯝꯃꯣ꯫ ꯕꯥꯏ ꯕꯥꯏ꯫ ꯕꯥꯏ ꯕꯥꯏ꯫ ꯕꯥꯏ ꯕꯥꯏ ꯍꯥꯏꯔꯝꯃꯣ꯫ ꯕꯥꯏ ꯕꯥꯏ꯫ ꯕꯥꯏ ꯕꯥꯏ ꯍꯥꯏꯔꯣ ꯁꯣꯝꯗ, ꯁꯣꯝꯗ꯫ ꯕꯥꯏ ꯕꯥꯏ꯫ ꯁꯦ, ꯕꯥꯏ ꯕꯥꯏ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯂꯩꯔꯝꯃꯨ꯫ ꯃꯌꯥꯝ ꯑꯉꯥꯡ ꯆꯥꯛ ꯄꯤꯖꯕ ꯍꯣꯠꯅꯕꯗꯀꯣ, ꯑꯉꯥꯡꯒ ꯂꯩꯅ ꯑꯉꯥꯡ ꯑꯣꯟꯕ ꯍꯥꯏꯗꯣ ꯇꯥꯔꯦ꯫ ꯃꯌꯥꯝ ꯈ꯭ꯋꯥꯡꯒꯁꯦ ꯄꯨꯡꯇꯦꯛ ꯇꯦꯛꯄꯖꯥꯠꯅꯤ, ꯃꯥ ꯆꯥꯛ ꯆꯥꯈ꯭ꯔꯗꯤ ꯍꯥꯏꯅꯀꯣ, ꯁꯥꯟꯅ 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 ꯄꯤꯖꯕꯗ꯫ ꯑꯗꯣ ꯉꯁꯤꯁꯦ ꯃꯌꯥꯝ ꯎꯔꯤ ꯑꯥꯂꯨ ꯑꯃ ꯏꯔꯣꯜꯂꯦ, ꯑꯗꯨꯒ ꯌꯦꯅꯝ ꯕꯣꯔꯥ ꯑꯃ ꯇꯧꯋꯦꯕꯀꯣ꯫ ꯑꯩꯒꯤ ꯍꯁꯕꯦꯟꯗꯣ ꯌꯦꯅꯝ ꯕꯣꯔꯥ ꯌꯥꯝ ꯄꯥꯝꯃꯤꯌꯦ, ꯑꯗꯨꯗꯨꯅ ꯃꯥꯒꯤ ꯌꯦꯅꯝ ꯕꯣꯔꯥ ꯈꯔ ꯍꯧꯕꯤꯕꯅꯦꯕꯀꯣ꯫ ꯅꯍꯥꯟꯗꯣ ꯌꯨꯝꯗꯒꯤ ꯃꯃꯥꯅ ꯌꯦꯅꯝ ꯈꯔ ꯍꯥꯞꯄꯤꯔꯛꯑꯦꯕꯀꯣ꯫ ꯑꯩꯈꯣꯏ ꯌꯨꯝꯒꯤ ꯄꯥꯟꯕ ꯅꯠꯇꯦ, ꯑꯩꯈꯣꯏ ꯃꯅꯥꯛꯀꯤ ꯕꯣꯕꯣꯛ ꯈꯣꯏꯒꯤ ꯄꯥꯟꯕꯅꯦꯕꯀꯣ꯫ ꯑꯗꯨꯗꯩ ꯄꯤꯕꯤꯔꯛꯄꯅꯦ꯫ ꯍꯧꯕ ꯂꯣꯏꯔꯦ꯫ ꯑꯗꯨꯒ ꯎꯔꯤ ꯑꯥꯂꯨ ꯑꯃ ꯏꯔꯣꯜꯂꯦ꯫ ꯁꯨꯃꯥꯏꯅ ꯇꯧꯔꯒ ꯉꯁꯤꯗꯤ ꯆꯝꯅ ꯑꯗꯨꯝ ꯆꯥꯔꯅꯦꯕꯀꯣ꯫ ꯍꯤꯃꯥꯂꯌꯥꯒꯤ ꯃꯁꯥꯁ ꯑꯣꯏꯜꯗꯨꯅ ꯐꯖꯅ ꯃꯁꯥꯁ ꯇꯧꯕꯤꯔꯦ ꯃꯌꯥꯝ꯫ ꯑꯗꯨꯒ ꯑꯉꯥꯡꯁꯦ ꯏꯔꯨꯊꯣꯛꯄꯤꯒꯦ ꯇꯧꯕꯅꯦ꯫ ꯁꯤꯅ ꯕꯦꯕꯤ ꯁꯣꯞꯇꯨꯅꯦ, ꯍꯤꯃꯥꯂꯌꯥꯒꯤꯅꯤ ꯃꯌꯥꯝꯁꯦ꯫ ꯅꯥꯆꯝ ꯇꯧꯔꯣ꯫ ꯎꯆꯤꯆꯤ ꯆꯤ ꯆꯤꯔꯥꯕ, ꯈꯔꯨꯡ ꯃꯄꯥꯟ ꯈꯧꯖꯥꯕ, ꯁꯦꯟꯗ꯭ꯔꯥꯡ ꯂꯥꯛꯑꯦ ꯐꯗ꯭ꯔꯪ꯫ ꯁꯦꯟꯗ꯭ꯔꯥꯡ ꯂꯥꯛꯑꯦ ꯐꯗ꯭ꯔꯪ ꯇꯧꯔꯣ ꯃꯖꯥ꯫ ꯁꯦꯟꯗ꯭ꯔꯥꯡ ꯂꯥꯛꯑꯦ ꯐꯗ꯭ꯔꯪ꯫ ꯇꯤꯀꯤ ꯕꯕꯥ ꯇꯧꯔꯣ꯫ ꯇꯤꯀꯤ ꯕꯕꯥ ꯇꯤꯀꯤꯔꯦ, ꯇꯤꯀꯤ ꯕꯕꯥ ꯇꯤꯀꯤꯔꯦ, ꯇꯤꯀꯤ ꯕꯕꯥ ꯇꯤꯀꯤꯔꯦ, ꯇꯤꯀꯤ, ꯇꯤꯀꯤ, ꯇꯤꯀꯤ꯫ ꯇꯤꯀꯤ, ꯇꯤꯀꯤ, ꯇꯤꯀꯤ꯫ ꯇꯤꯛꯀꯤ ꯕꯕꯥ ꯇꯤꯛꯀꯤꯔꯦ, ꯇꯤꯛꯀꯤ ꯕꯕꯥ ꯇꯤꯛꯀꯤꯔꯦ꯫ ꯇꯤꯀꯤ, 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 ꯇꯤꯀꯤ꯫ ꯑꯉꯥꯡꯁꯨ ꯂꯨꯖꯕꯤꯅ ꯂꯣꯏꯔꯦ ꯃꯌꯥꯝ꯫ ꯍꯧꯖꯤꯛ ꯃꯥꯁꯦ ꯕꯦꯕꯤ ꯂꯣꯁꯟ ꯈꯔ ꯇꯩꯕꯤꯒꯦ ꯇꯧꯕꯅꯦ, ꯍꯤꯃꯥꯂꯌꯥꯒꯤ ꯕꯦꯕꯤ ꯂꯣꯁꯟ꯫ ꯑꯩꯗꯤ ꯑꯗꯨꯝ ꯍꯤꯃꯥꯂꯌꯥꯒꯤ ꯄ꯭ꯔꯣꯗꯛ ꯂꯣꯏ ꯁꯤꯖꯤꯟꯅꯩꯌꯦꯕꯀꯣ꯫ ꯑꯗꯨꯒ ꯁꯤꯅ ꯍꯤꯃꯥꯂꯌꯥꯒꯤ ꯕꯦꯕꯤ ꯀ꯭ꯔꯤꯝꯅꯦ꯫ ꯑꯗꯣ ꯃꯥꯁꯦ ꯐꯖꯅ ꯇꯩꯕꯤꯔꯅꯤ ꯍꯧꯖꯤꯛ꯫ ꯑꯗꯨꯒ ꯁꯤꯅ ꯀꯦꯅꯦꯟꯗꯨꯂꯥꯅꯦꯕꯀꯣ, ꯀꯥꯡ ꯆꯤꯛꯑ ꯈꯣꯠꯂꯒ ꯇꯩꯅꯕꯒꯤꯅꯦꯕꯀꯣ꯫ ꯌꯥꯝ ꯀꯥꯟꯅꯕꯅꯦ ꯃꯌꯥꯝ, ꯑꯁꯤ ꯑꯗꯨꯝ ꯁꯤꯖꯤꯟꯅꯩꯌꯦꯕ ꯑꯩꯗꯤꯀꯣ꯫ ꯑꯗꯨꯒ ꯁꯤꯅ ꯑꯔꯅꯤꯀꯥꯅꯦ, ꯄꯣꯝꯃ ꯈꯣꯠꯂꯒ ꯊꯣꯡꯒꯥꯏꯔ ꯈꯣꯠꯀꯥꯏꯔꯒ ꯇꯩꯕꯤꯅꯕꯒꯤꯀꯣ꯫ ꯑꯁꯤꯅ ꯃꯥꯒꯤ ꯀꯥꯖꯜꯅꯦ, ꯕꯤꯟꯗꯤꯅꯦꯕꯀꯣ, ꯁ꯭ꯇꯤꯛꯀꯤ ꯑꯗꯨꯝ ꯂꯩꯔꯦ ꯑꯩꯗꯤ꯫ ꯑꯁꯤꯅ ꯑꯗꯨꯝ ꯅꯨꯡꯉꯥꯏꯌꯦꯕꯀꯣ, ꯂꯣꯏꯁꯨ ꯂꯣꯏꯁꯤꯜꯂꯛꯇꯣꯔꯦ ꯁꯤꯅ ꯑꯗꯨꯝ ꯇꯩꯃꯟꯗꯅꯀꯣ꯫ ꯑꯗꯨꯒ ꯃꯌꯥꯝꯁꯤꯅ ꯍꯤꯃꯥꯂꯌꯥꯒꯤ ꯕꯦꯕꯤ ꯄꯥꯎꯗꯔꯅꯤ꯫ ꯁꯤꯗꯤ ꯐ꯭ꯂꯤꯞꯀꯥꯔꯠꯇꯒꯤ ꯑꯗꯨꯝ ꯂꯧꯕꯅꯦ, ꯑꯣꯐꯔ ꯄꯤꯕ ꯀꯥꯟꯗ ꯑꯗꯨꯝ ꯂꯧꯋꯦꯕꯀꯣ꯫ ꯁꯤꯁꯤꯅ 700 ꯒ꯭ꯔꯥꯝꯗꯨꯅꯦꯕꯀꯣ꯫ ꯑꯁꯦꯡꯕ ꯄ꯭ꯔꯥꯏꯁꯇꯤ 475 ꯑꯣꯏꯕꯅꯦ, ꯑꯗꯣ ꯑꯣꯐꯔ ꯐꯪꯕ ꯀꯥꯟꯗ ꯑꯗꯨꯝ ꯑꯩꯅ ꯑꯗꯨꯃꯥꯏꯅ ꯂꯧꯕꯅꯦꯕꯀꯣ꯫ ꯄꯥꯎꯗꯔꯁꯤꯗꯤ ꯌꯥꯝ ꯆꯪꯉꯦ, ꯑꯗꯨꯅ ꯑꯆꯧ ꯑꯆꯧꯕ ꯂꯧꯔꯦ꯫ ꯑꯗꯨꯒ ꯄꯇꯥꯟꯖꯂꯤ ꯀꯣꯀꯣꯅꯠ ꯑꯣꯏꯜ, ꯃꯀꯣꯛꯇꯗꯤ ꯀꯣꯀꯣꯅꯠ ꯑꯣꯏꯜ ꯑꯗꯨꯝ ꯇꯩꯕꯤꯌꯦꯕꯀꯣ꯫ ꯁꯨꯃꯥꯏꯅ ꯇꯧꯔꯦ꯫ ꯑꯗꯨꯒ ꯃꯌꯥꯝꯅ ꯇꯣꯏꯅ ꯀꯣꯃꯦꯟꯗ ꯍꯪꯉꯛꯑꯦꯕꯀꯣ, ꯀꯔꯤ ꯗꯥꯏꯄꯔ ꯁꯤꯖꯤꯟꯅꯒꯦ ꯑꯉꯥꯡꯒꯤ ꯍꯥꯏꯅꯀꯣ꯫ ꯑꯩꯗꯤ ꯃꯌꯥꯝ ꯃꯦꯃꯤ ꯄꯣꯀꯣ ꯄꯦꯟꯁꯦ ꯑꯗꯨꯝ ꯁꯤꯖꯤꯟꯅꯩ꯫ 399ꯒꯤ 28 ꯄꯤꯁ ꯍꯥꯟꯕꯅꯦꯕꯀꯣ꯫ L ꯁꯥꯏꯖꯅꯤ ꯃꯥꯅ ꯍꯧꯖꯤꯛ ꯁꯤꯖꯤꯟꯅꯩꯁꯦ꯫ ꯑꯁꯤ ꯔꯪꯕꯥꯁꯦ ꯑꯝꯇꯪ ꯉꯥꯏꯔꯦꯕꯀꯣ, ꯑꯗꯨꯗꯨꯅ ꯑꯃꯃꯨꯛ ꯂꯩꯁꯜꯂ ꯊꯝꯕꯅꯦꯕꯀꯣ꯫ ꯄꯦꯀꯦꯠ ꯑꯃꯅ ꯅꯨꯃꯤꯠ 3ꯅꯤ 4ꯅꯤꯗ ꯍꯦꯟꯅ ꯆꯠꯇꯦꯕꯀꯣ ꯑꯩ ꯏꯆꯥꯅꯨꯄꯥꯒꯤꯗꯤ꯫ ꯑꯗꯣ ꯃꯌꯥꯝ, ꯑꯇꯣꯞꯄ ꯕ꯭ꯔꯦꯟꯁꯨ ꯃꯌꯥꯝ ꯁꯤꯖꯤꯟꯅꯔꯦ, ꯑꯗꯣ ꯑꯗꯨꯝ ꯃꯉꯣꯟꯗ ꯃꯊꯨꯟꯗ ꯍꯥꯀꯠꯆꯕ ꯈꯣꯠꯀꯠꯆꯕ ꯇꯧꯋꯦꯕꯀꯣ꯫ ꯑꯗꯣ ꯃꯦꯃꯤ ꯄꯣꯀꯣ ꯄꯦꯟꯁꯤꯗꯤ ꯃꯉꯣꯟꯗ ꯌꯥꯝ ꯆꯥꯟꯅꯈ꯭ꯔꯦ, ꯌꯥꯝꯅꯁꯨ ꯀ꯭ꯋꯥꯂꯤꯇꯤ ꯐꯩ, ꯂꯣꯡ ꯂꯥꯁꯇꯤꯡꯁꯨ ꯑꯣꯏꯕꯅꯦꯕꯀꯣ, ꯂꯤꯛ ꯑꯣꯏꯕ ꯈꯣꯠꯄ ꯑꯝꯇ ꯑꯣꯏꯗꯕꯅꯦ꯫ ꯑꯗꯨꯗꯨꯅ ꯃꯌꯥꯝ ꯑꯩꯗꯤ ꯁꯤꯁꯦ ꯑꯗꯨꯝ ꯁꯤꯖꯤꯟꯅꯔꯦꯕꯀꯣ꯫ ꯑꯩꯒꯤ ꯏꯆꯥꯅꯨꯄꯥꯒꯤꯗꯤ ꯁꯤꯅ ꯐꯔꯦ꯫ ꯃꯌꯥꯝꯗꯤ ꯀꯔꯤ ꯀꯔꯤ ꯕ꯭ꯔꯦꯟꯒꯤ ꯁꯤꯖꯤꯟꯅꯕꯤꯒꯦ ꯑꯗꯨꯝ ꯍꯥꯏꯔꯛꯑꯣꯕꯀꯣ꯫ ꯑꯩꯒꯤꯗꯤ ꯁꯤ ꯑꯣꯏꯅ ꯁꯤꯖꯤꯟꯅꯔꯦ꯫ ꯑꯗꯨꯒ ꯃꯌꯥꯝꯅꯁꯨ ꯍꯦꯟꯅ ꯈꯪꯉꯤꯗꯨꯅꯤ, ꯑꯩꯒꯤ ꯏꯆꯥꯅꯨꯄꯥꯁꯦ ꯄꯤꯛꯏꯉꯩꯗꯒꯤ ꯐꯣꯔꯃꯨꯂꯥ ꯄꯥꯎꯗꯔꯅ ꯑꯗꯨꯝ ꯌꯣꯛꯂꯛꯑꯦ꯫ ꯗꯥꯛꯇꯔꯅ ꯁꯖꯦꯁ ꯇꯧꯔꯛꯄꯒꯤ ꯃꯇꯨꯡ ꯏꯟꯅ ꯅꯥꯟ ꯄ꯭ꯔꯣꯁꯦ ꯑꯗꯨꯝ ꯄꯤꯊꯔꯛꯑꯦꯕꯀꯣ꯫ ꯍꯧꯖꯤꯛ ꯁ꯭ꯇꯦꯖ 2ꯅꯦ ꯃꯥꯅ ꯊꯛꯏꯁꯦ꯫ ꯑꯗꯣ ꯁꯤꯒꯤ ꯄꯦꯀꯦꯠꯁꯤꯃꯅꯀꯣ ꯅꯨꯃꯤꯠ ꯅꯤꯅꯤꯗꯒꯤ ꯍꯦꯟꯅ ꯆꯠꯇꯦ꯫ ꯃꯥꯒꯤ ꯄ꯭ꯔꯥꯏꯁꯁꯤꯁꯨ 835ꯅꯦ꯫ ꯑꯗꯨꯗꯤ ꯊꯥꯗ ꯀꯌꯥ ꯑꯣꯏꯔꯦ ꯃꯌꯥꯝ ꯀꯣꯃꯦꯟ ꯇꯧꯕꯤꯔꯛꯑꯣ꯫ ꯑꯗꯨꯒ ꯅꯦꯁꯂꯦꯒꯤ ꯁꯦꯔꯦꯂꯦꯛꯁꯦ ꯑꯗꯨꯝ ꯃꯔꯛ ꯃꯔꯛꯇ ꯑꯗꯨꯝ ꯄꯤꯖꯩ, ꯌꯥꯝ ꯇꯣꯏꯅꯗꯤ ꯄꯤꯖꯗꯦꯕꯀꯣ꯫ ꯑꯗꯨꯒ ꯃꯌꯥꯝꯁꯤꯅ ꯑꯌꯨꯛꯇ ꯅꯨꯡꯁꯥꯗ ꯐꯧꯗꯣꯛꯈꯤꯕ ꯆꯦꯡꯒ ꯍꯋꯥꯏꯒ ꯃꯨꯛꯀꯗꯨꯅꯦ ꯅꯨꯃꯤꯠ ꯅꯤꯅꯤ ꯆꯪꯅ ꯐꯧꯗꯣꯛꯑꯦꯕ ꯑꯩꯅꯀꯣ꯫ ꯑꯗꯨ ꯂꯣꯏꯔ ꯃꯇꯨꯡꯗ ꯇꯛꯈꯥꯏꯕꯅꯦ, ꯅꯨꯡꯁꯥꯗ ꯄ꯭ꯔꯦꯛ ꯄ꯭ꯔꯦꯛ ꯂꯥꯎꯔꯦꯕꯀꯣ꯫ ꯑꯗꯨꯏꯗꯨꯅ ꯐꯖꯅ ꯍꯧꯖꯤꯛ ꯇꯛꯈꯥꯏꯔꯒ ꯗꯕꯥꯗ ꯍꯥꯟꯖꯟ ꯊꯝꯃꯒꯀꯣ, ꯅꯨꯡꯇꯤꯒꯤ ꯑꯗꯨꯝ ꯄꯤꯖꯕꯗ ꯀꯩꯁꯨꯝ ꯀꯣꯛꯐꯥꯏ ꯀꯥꯕ ꯈꯣꯠꯄ ꯇꯧꯔꯔꯣꯏꯕꯀꯣ꯫ ꯍꯧꯖꯤꯛ ꯐꯖꯅ ꯀꯨꯞꯄꯦ, ꯑꯗꯨꯒ ꯍꯧꯖꯤꯛ ꯗꯕꯥꯗ ꯍꯥꯟꯖꯜꯂꯅꯦꯕꯀꯣ꯫ ꯗꯕꯥꯁꯦ ꯄꯤꯛ ꯊꯟꯅ ꯍꯥꯟꯖꯜꯂꯒꯦ꯫ ꯑꯗꯨꯒꯀꯣ ꯑꯗꯨꯝ ꯄꯤꯖꯕ ꯌꯥꯔꯦ꯫ ꯑꯗꯨꯗꯤ ꯃꯌꯥꯝ, ꯑꯩꯒꯤ ꯕ꯭ꯂꯣꯒꯁꯦ ꯁ꯭ꯋꯥꯏꯁꯤꯗ ꯂꯣꯏꯁꯤꯜꯂꯒꯦ ꯉꯁꯤꯒꯤꯗꯤ꯫ ꯅꯦꯛꯁꯇ ꯀꯔꯤ ꯀꯔꯤ ꯁꯦꯝꯖꯔꯛꯎꯒꯦ ꯑꯗꯨꯝ ꯀꯣꯃꯦꯟ ꯇꯧꯕꯤꯔꯛꯑꯣ꯫